ꯃꯇꯝ ꯑꯃꯗ ꯈꯨꯡꯒꯪ ꯑꯃꯒꯤ ꯄꯤꯛꯂꯕ ꯌꯨꯝ ꯑꯃꯗ ꯐꯖꯕꯤ ꯑꯃꯗꯤ ꯉꯥꯟꯊꯣꯏ ꯍꯥꯏꯅ ꯀꯧꯕꯤ ꯃꯆꯤꯟ ꯃꯅꯥꯎ ꯑꯅꯤꯈꯛ ꯂꯩꯔꯝꯃꯤ꯫ ꯃꯆꯤꯟ ꯃꯅꯥꯎ ꯑꯅꯤ ꯑꯁꯦ ꯃꯃꯥ ꯑꯅꯤꯅ ꯄꯣꯛꯄꯤ ꯃꯆꯥ ꯑꯣꯏꯔꯝꯃꯤ꯫ ꯐꯖꯕꯤ ꯑꯁꯤꯅ ꯃꯧ ꯑꯍꯟꯅ ꯄꯣꯛꯄꯤ, ꯑꯗꯨꯒ ꯉꯥꯟꯊꯣꯏ ꯍꯥꯏꯔꯤꯕꯤ ꯅꯨꯄꯤ ꯃꯆꯥ ꯑꯁꯤꯅ ꯃꯧ ꯑꯇꯣꯝꯕꯤꯅ ꯄꯣꯛꯄꯤ ꯃꯆꯥ ꯑꯣꯏꯔꯝꯃꯤ꯫ ꯉꯥꯟꯊꯣꯏꯕꯤ ꯄꯣꯛꯄꯤ ꯃꯃꯥ ꯑꯇꯣꯝꯕꯤ ꯑꯗꯨ ꯉꯥꯟꯊꯣꯏ ꯄꯣꯛꯂꯕꯒꯤ ꯇꯨꯡꯗ ꯉꯟꯅ ꯉꯥꯟꯊꯣꯏꯕꯨ ꯊꯥꯗꯣꯛꯂꯝꯃꯒ ꯏꯁꯣꯔꯒꯤ ꯈꯨꯌꯥꯗ ꯇꯤꯟꯈꯤꯔꯝꯃꯤ꯫ ꯃꯔꯝ ꯑꯗꯨꯅ ꯉꯥꯟꯊꯣꯏ ꯑꯃꯗꯤ ꯐꯖꯕꯤ ꯑꯗꯣ ꯃꯃꯥ ꯑꯍꯟ ꯑꯗꯨꯅ ꯌꯣꯛꯂꯝꯃꯤ꯫ ꯃꯃꯥ ꯑꯍꯟ ꯑꯁꯦ ꯃꯄꯨꯛꯆꯦꯜ ꯌꯥꯝꯅ ꯐꯠꯇꯕꯤ ꯑꯃꯗꯤ ꯉꯥꯟꯊꯣꯏꯕꯨ ꯌꯥꯝꯅ ꯇꯥꯊꯤ ꯇꯥꯑꯣꯏꯅ ꯇꯧꯕꯤꯔꯝꯃꯤ꯫ ꯐꯖꯕꯤꯒꯤ ꯃꯃꯥ ꯑꯁꯦ ꯃꯇꯝ ꯆꯨꯞꯄꯗ ꯐꯖꯕꯤꯕꯨ ꯃꯥꯒꯤ ꯃꯆꯥꯅꯨꯄꯤꯅꯤ ꯍꯥꯏꯅ ꯈꯜꯂꯝꯃꯤ, ꯑꯗꯨꯒ ꯉꯥꯟꯊꯣꯏꯕꯨꯅ ꯃꯃꯥ ꯑꯇꯣꯝꯕꯤꯅ ꯄꯣꯛꯏ ꯍꯥꯏꯗꯨꯅ ꯌꯥꯝꯅ ꯑꯣꯠ-ꯅꯩꯗꯨꯅ ꯊꯕꯛ ꯈꯨꯗꯤꯡꯃꯛ ꯉꯥꯟꯊꯣꯏꯗ ꯂꯣꯏꯅ ꯁꯨꯍꯜꯂꯝꯃꯤ꯫ "ꯍꯦ ꯉꯥꯟꯊꯣꯏ, ꯊꯕꯛ ꯃꯌꯥꯝꯗꯣ ꯂꯣꯏꯁꯤꯜꯂꯨ ꯆꯠꯂꯨ, ꯆꯥꯛꯀꯗꯣ ꯉꯟꯅ ꯊꯣꯡꯉꯨ, ꯏꯁꯤꯡꯁꯨ ꯂꯩꯍꯧꯗꯕꯅꯤ, ꯇꯨꯔꯦꯟꯗꯒꯤ ꯈꯔ ꯆꯠꯂꯒ ꯍꯣꯜꯂꯨꯆꯣ, ꯐꯤꯔꯣꯟ ꯑꯃꯣꯠ ꯑꯀꯥꯏ ꯃꯌꯥꯝꯗꯨꯁꯨ ꯈꯔ ꯁꯨꯗꯣꯛꯂꯝꯃꯨ, ꯅꯆꯦꯗ ꯊꯕꯛ ꯁꯨꯍꯟꯕ ꯌꯥꯔꯣꯏ, ꯈꯪꯉꯕ꯭ꯔꯥ? ꯆꯠꯂꯣ, ꯊꯕꯛ ꯃꯌꯥꯝꯗꯣ ꯂꯣꯏꯁꯤꯜꯂꯨꯆꯣ." ꯑꯁꯨꯝꯅ ꯉꯥꯟꯊꯣꯏ ꯑꯗꯣ ꯃꯃꯥꯅ ꯊꯕꯛ ꯊꯧꯗꯥꯔꯤꯕ ꯑꯗꯣ ꯀꯔꯤꯁꯨ ꯉꯥꯡꯗꯗꯨꯅ ꯇꯨꯃꯤꯟꯅ ꯊꯕꯛ ꯏꯪꯈꯥꯡ ꯃꯌꯥꯝꯗꯣ ꯁꯨꯔꯝꯃꯤ꯫ ꯉꯥꯟꯊꯣꯏ ꯑꯁꯦ ꯄꯨꯛꯆꯦꯜ ꯌꯥꯝꯅ ꯇꯞꯄꯤ ꯑꯃꯗꯤ ꯑꯋꯥꯕ ꯀꯌꯥ ꯈꯥꯡꯗꯨꯅ ꯏꯃꯨꯡ ꯃꯅꯨꯡꯒꯤ ꯊꯕꯛ ꯏꯪꯈꯥꯡ ꯃꯌꯥꯝꯗꯣ ꯇꯨꯃꯤꯟꯅ ꯂꯣꯏꯁꯤꯜꯂꯝꯃꯤ꯫ ꯐꯖꯕꯤ ꯑꯗꯨꯗꯤ ꯊꯕꯛ ꯑꯃꯠꯇ ꯁꯨꯗꯕ ꯃꯈꯩ ꯌꯨꯝ ꯑꯗꯨꯗ ꯅꯨꯡꯉꯥꯏꯅ ꯂꯩꯔꯝꯃꯤ꯫ "ꯀꯩꯅꯣ ꯉꯥꯟꯊꯣꯏ, ꯉꯁꯥꯏꯗꯒꯤ ꯋꯥꯏ ꯁꯤꯠꯂꯤꯃꯦꯅ ꯑꯗꯨꯝ ꯂꯩ, ꯑꯩꯅ ꯏꯁꯤꯡ ꯈꯔ ꯍꯣꯜꯂꯨꯆꯣꯅ ꯍꯥꯏꯕꯗꯨꯁꯨ ꯍꯣꯟꯗ꯭ꯔꯤꯅꯦ ꯇꯧꯔꯤꯁꯦ, ꯅꯆꯦꯒꯤ ꯐꯤꯔꯣꯜ ꯃꯌꯥꯝ ꯑꯃꯁꯨ ꯑꯃꯣꯠꯄ ꯂꯩ, ꯊꯕꯛꯇꯣ ꯅꯈꯨꯠꯇꯣ ꯈꯔ ꯌꯥꯡꯉꯨꯅꯦ, ꯁꯨꯔꯤꯉꯩꯗꯅ ꯑꯣꯟꯊꯣꯛꯅ ꯌꯦꯡꯕ ꯃꯤꯠꯁꯦ ꯅꯥꯈ꯭ꯔꯦꯗꯀꯣ, ꯏꯁꯤꯡꯗꯣ ꯍꯥꯟꯅ ꯍꯣꯜꯂꯨ ꯆꯠꯂꯨ ꯇꯨꯔꯦꯟ ꯆꯠꯂꯒ, ꯏꯁꯤꯡ ꯑꯃꯠꯇ ꯂꯩꯇꯕꯅꯤ." "ꯏꯃꯥ, ꯑꯩ ꯆꯥꯛ ꯂꯥꯝꯕꯅ ꯂꯣꯏꯔꯦ, ꯆꯥꯛꯇꯣ ꯆꯥꯔꯒꯅꯦ ꯀꯣꯟꯅ ꯏꯁꯤꯡꯗ ꯇꯞꯅ ꯍꯣꯜꯂꯒꯦ, ꯉꯁꯥꯏꯗꯒꯤ ꯊꯕꯛ ꯁꯨꯔꯛꯄꯗ ꯋꯥꯕꯅ ꯂꯣꯏꯔꯦ ꯏꯃꯥ, ꯉꯥꯏꯍꯥꯛꯇꯪ ꯄꯣꯊꯥꯈꯤꯒꯦ." "ꯏꯃꯥꯏ ꯄꯦꯝꯃ, ꯊꯕꯛ ꯈꯔ ꯁꯨꯕꯁꯤꯒ ꯋꯥꯔꯦ ꯀꯥꯏꯗꯅ ꯑꯋꯥꯕꯒꯁꯨ ꯆꯥꯔꯤ, ꯊꯕꯛꯇꯣ ꯍꯥꯟꯅ ꯂꯣꯏꯁꯤꯜꯂꯣ, ꯑꯗꯨꯒꯅꯦ ꯅꯪꯒꯤ ꯆꯥꯛꯇꯣ ꯀꯣꯟꯅ ꯆꯥꯎ, ꯑꯗꯨꯒ ꯅꯪꯅ ꯍꯦꯛ ꯇꯧꯕ ꯏꯃꯥ ꯏꯃꯥ ꯀꯥꯏꯅ ꯑꯩꯁꯦ ꯅꯪꯒꯤ ꯅꯃꯥ ꯅꯠꯇꯦ ꯍꯥꯏꯕꯁꯦ ꯀꯌꯥꯔꯛ ꯍꯥꯏꯈꯣꯏꯒꯦ, ꯉꯁꯤꯗꯤ ꯀꯧꯔꯦ, ꯍꯌꯦꯡꯗꯒꯤꯗꯤ ꯑꯩꯉꯣꯟꯗ ꯏꯃꯥ ꯀꯥꯏꯅ ꯀꯧꯅꯨꯀꯣ, ꯑꯩꯁꯦ ꯅꯪꯒꯤ ꯅꯃꯥ ꯅꯠꯇꯦ, ꯈꯪꯉꯕ꯭ꯔꯥ? ꯏꯀꯥꯏ ꯈꯪꯗꯕꯤꯁꯤꯗꯤ ꯅꯃꯥꯗꯨꯗꯤ ꯁꯤꯈ꯭ꯔꯕꯅꯤ, ꯁꯤꯈ꯭ꯔꯕ ꯅꯃꯥꯗꯣ ꯑꯗꯨꯒꯤ ꯃꯅꯥꯛꯁꯤꯗ ꯀꯧꯔꯨꯆꯣ, ꯑꯩꯉꯣꯟꯗꯒꯗꯤ ꯀꯧꯔꯛꯀꯅꯨ, ꯑꯩꯅ ꯄꯣꯛꯄꯁꯨ ꯏꯆꯥꯁꯨ ꯅꯠꯇꯅ ꯏꯃꯥ ꯏꯃꯥ ꯍꯥꯏꯅ ꯇꯥꯖꯅꯤꯡꯗꯦ, ꯈꯪꯉꯕ꯭ꯔꯥ?" "ꯏꯃꯥ, ꯑꯩ ꯆꯥꯛ ꯂꯥꯝꯕꯅ ꯂꯣꯏꯔꯦ, ꯀꯩꯅꯣ ꯉꯁꯥꯏꯗꯒꯤ ꯆꯥꯛ ꯂꯥꯝꯃꯦ ꯍꯥꯏꯔꯒ ꯑꯗꯨꯝ ꯇꯧ ꯂꯩ ꯑꯩꯈꯣꯏ ꯃꯥꯁꯦ, ꯆꯥꯛ ꯂꯥꯝꯃꯦ ꯍꯥꯏꯕꯅꯦꯕ, ꯆꯠꯂꯣ ꯆꯥꯛꯇꯣ ꯈꯥꯏꯗꯣꯛꯎꯔꯣ, ꯀꯩꯅꯣ ꯈꯪꯗꯦ ꯑꯗꯨꯝ ꯇꯧ ꯂꯩ ꯑꯩꯈꯣꯏ ꯃꯥꯁꯦ." "ꯏꯍꯦ, ꯂꯣꯏꯔꯦ ꯂꯣꯏꯔꯦ, ꯃꯁꯤꯒꯤ ꯏꯀꯥꯏ ꯈꯪꯗꯕꯤꯁꯦ, ꯊꯕꯛ ꯁꯨꯅꯤꯡꯗꯕꯤꯁꯦ, ꯁꯦꯒꯅꯦ ꯉꯥꯡꯅꯗꯨꯅ ꯂꯩꯔꯝꯃꯤꯕ, ꯆꯥꯛ ꯂꯥꯝꯃꯦ ꯀꯥꯏꯅ, ꯍꯦ ꯆꯠꯂꯨ ꯇꯨꯔꯦꯜꯗꯒꯤ ꯏꯁꯤꯡꯗꯣ ꯍꯥꯟꯅ ꯍꯣꯜꯂꯨꯆꯣ, ꯑꯗꯨꯒꯅꯦ ꯀꯣꯟꯅ ꯅꯪꯒꯤ ꯆꯥꯛꯇꯣ ꯆꯥꯒꯦ ꯍꯥꯏꯔꯕꯁꯨ ꯆꯥꯎ, ꯈꯪꯉꯕ? ꯑꯩꯅ ꯍꯥꯏꯔꯤꯕꯁꯤꯅꯤ, ꯏꯁꯤꯡꯗꯣ ꯍꯣꯟꯗ꯭ꯔꯕꯗꯤ ꯅꯪꯅꯦ ꯆꯥꯛꯀ ꯑꯃꯠꯇ ꯄꯤꯖꯔꯣꯏꯗꯕꯅꯤ, ꯏꯁꯤꯡꯗꯣ ꯍꯥꯟꯅꯅꯦ ꯄꯤꯛ ꯊꯟꯅ ꯍꯣꯜꯂꯨꯆꯣ, ꯑꯗꯨꯒ ꯐꯤꯔꯣꯜ ꯑꯃꯣꯠꯄꯗꯨ ꯁꯨꯗꯣꯛꯑꯝꯃꯣ, ꯑꯗꯨꯒ ꯀꯣꯟꯅ ꯆꯥꯛꯇꯣ ꯆꯥꯎ, ꯈꯪꯉꯕ꯭ꯔꯥ?" ꯉꯥꯟꯊꯣꯏ ꯑꯗꯣ ꯆꯥꯛꯇꯤ ꯌꯥꯝꯅ ꯂꯥꯝꯃꯤ, ꯑꯗꯨꯕꯨ ꯃꯃꯥ ꯑꯍꯟ ꯑꯗꯣ ꯀꯤꯕꯗꯒꯤ ꯆꯥꯛ ꯆꯥꯔꯒꯦ ꯍꯥꯏꯕ ꯉꯝꯗꯗꯨꯅ ꯇꯨꯃꯤꯟꯅ ꯌꯦꯡꯗꯨꯅ ꯂꯩꯍꯧꯏ꯫ "ꯏꯃꯥꯁꯦ ꯀꯌꯥꯒꯤ ꯃꯇꯤꯛ ꯐꯠꯇ꯭ꯔꯤꯕ, ꯑꯩꯅ ꯆꯥꯛ ꯂꯥꯝꯃꯤ ꯍꯥꯏꯔ ꯐꯥꯎꯕꯗ ꯑꯩꯒꯤ ꯑꯋꯥꯕꯁꯦ ꯈꯤꯇꯪꯇꯕꯨ ꯎꯗꯦꯗꯀꯣ, ꯏꯃꯥꯗꯣ ꯂꯩꯔꯝꯃꯗꯤ ꯄꯨꯝꯅꯃꯛ ꯈꯪꯒꯗꯕꯅꯤ." ꯑꯁꯤ ꯍꯥꯏꯔꯗꯨꯅ ꯉꯥꯟꯊꯣꯏꯕꯤ ꯑꯗꯣ ꯃꯥꯒꯤ ꯃꯃꯥ ꯑꯍꯟ ꯑꯗꯨꯅ ꯑꯣꯠ-ꯅꯩꯕ ꯑꯗꯨꯗ ꯈꯥꯡꯕ ꯉꯝꯗ꯭ꯔꯗꯨꯅ ꯉꯥꯟꯊꯣꯏ ꯑꯗꯨ ꯃꯊꯃꯣꯏ ꯁꯣꯛꯅ ꯂꯩꯈꯤꯗ꯭ꯔꯕ ꯃꯃꯥ ꯑꯗꯨꯕꯨ ꯅꯤꯡꯁꯤꯡꯗꯨꯅ ꯌꯨꯝꯒꯤ ꯃꯥꯡꯒꯣꯟ ꯑꯗꯨꯗ ꯀꯞꯂꯝꯃꯤ꯫ ꯉꯥꯟꯊꯣꯏ ꯑꯗꯣ ꯆꯥꯛꯇꯤ ꯌꯥꯝꯅ ꯂꯥꯝꯃꯤ, ꯑꯗꯨꯕꯨ ꯃꯃꯥ ꯑꯍꯟ ꯑꯗꯨ ꯀꯤꯕꯗꯒꯤ ꯇꯨꯔꯦꯜꯗꯒꯤ ꯋꯥꯅ ꯏꯁꯤꯡ ꯍꯣꯜꯂꯨꯔꯒ ꯀꯥꯔꯛꯂꯕꯒꯤ ꯇꯨꯡꯗ ꯉꯥꯏꯍꯥꯛꯇꯪ ꯋꯥꯗꯨꯅ ꯐꯝꯗꯨꯅ ꯄꯣꯊꯥꯔꯝꯃꯤ꯫ ꯑꯁꯣꯝꯗꯅ ꯐꯖꯕꯤ ꯑꯗꯣ ꯆꯥꯛ ꯆꯥꯔꯕꯒꯤ ꯇꯨꯡꯗ ꯆꯥꯛꯇꯣ ꯂꯦꯝꯃꯦ, ꯑꯣꯛꯂꯦ ꯍꯥꯏꯗꯨꯅ ꯃꯃꯥ ꯑꯗꯨꯗ ꯍꯥꯏꯔꯝꯃꯤ꯫ "ꯏꯃꯥ, ꯆꯥꯛꯁꯦ ꯂꯦꯝꯃꯦ, ꯃꯁꯦ ꯂꯪꯊꯣꯛꯈ꯭ꯔꯣ ꯏꯃꯥ." "ꯀꯔꯤꯒꯤ ꯂꯪꯊꯣꯛꯀꯗꯧꯔꯤꯕ? ꯑꯔꯦꯝꯕ ꯆꯥꯛꯇꯣ ꯉꯥꯟꯊꯣꯏꯗ ꯍꯥꯞꯆꯜꯂꯨ, ꯀꯔꯤꯒꯤ ꯑꯐꯕ ꯃꯉꯣꯟꯗ ꯄꯤꯖꯒꯗꯧꯔꯤꯕꯅꯣ, ꯃꯤꯅꯥꯏ ꯅꯨꯄꯤꯁꯤꯗꯕꯨ ꯑꯔꯦꯝꯕ ꯔꯥꯛꯇꯣ ꯍꯥꯞꯆꯜꯂꯨꯑꯣ, ꯃꯥꯡꯍꯟꯒꯅꯨ ꯃꯥꯡꯍꯟꯒꯅꯨ, ꯑꯔꯦꯝꯕꯗꯣ ꯉꯥꯟꯊꯣꯏꯗ ꯄꯤꯖꯧ, ꯃꯤꯅꯥꯏ ꯍꯥꯏꯕꯁꯤꯗꯤꯅꯦ ꯃꯄꯨꯅ ꯑꯔꯦꯝꯕꯗꯣ ꯑꯗꯨ ꯆꯥꯒꯗꯕꯅꯤ, ꯈꯪꯉꯕ꯭ꯔꯥ?" ꯉꯥꯟꯊꯣꯏꯒꯤ ꯃꯃꯥ ꯑꯍꯟ ꯑꯁꯦ ꯑꯁꯨꯛꯀꯤ ꯃꯇꯤꯛ ꯃꯕꯨꯛ ꯐꯠꯇꯦ ꯍꯥꯏꯕꯗ ꯃꯥꯒꯤ ꯃꯆꯥꯅꯨꯄꯤꯅ ꯂꯦꯝꯕ ꯆꯥꯛ ꯂꯨꯈꯥꯛ ꯑꯗꯣ ꯀꯔꯤꯁꯨ ꯈꯪꯖꯗ꯭ꯔꯤꯕꯤ ꯉꯥꯟꯊꯣꯏ ꯑꯗꯨꯗ ꯑꯔꯦꯝꯕ ꯆꯥꯛ ꯃꯌꯥꯝꯁꯤꯡ ꯑꯗꯣ ꯑꯃꯨꯛ ꯅꯧꯅ ꯑꯅꯧꯕ ꯄꯨꯈꯝꯗ ꯁꯦꯝꯂꯒ ꯑꯐꯕꯅꯤ ꯍꯥꯏꯗꯨꯅ ꯉꯥꯟꯊꯣꯏ ꯑꯗꯨꯗ ꯄꯤꯖꯔꯝꯃꯤ꯫ "ꯍꯥꯏ ꯉꯥꯟꯊꯣꯏ, ꯀꯔꯤ ꯇꯧꯔꯤꯅꯣ ꯐꯝꯗꯅ ꯎꯪꯗꯨꯅ ꯂꯩꯔꯤꯗꯨꯕꯣ? ꯏꯁꯤꯡꯗꯣ ꯄꯨꯔꯛꯂꯕꯗꯤ ꯏꯃꯨꯡ ꯇꯥꯅ ꯄꯨꯁꯤꯜꯂꯛꯄ ꯀꯩ ꯀꯥꯏꯒꯦ?
ꯑꯋꯥꯕ ꯁꯥꯔꯅ ꯐꯝꯗꯅ ꯑꯃꯨꯛ ꯂꯩꯔꯗꯅ ꯆꯠꯂꯨ ꯂꯨꯈꯥꯛ ꯃꯌꯥꯝꯗꯣ ꯐꯦꯡꯉꯨꯁꯨ ꯆꯠꯂꯨ ꯏꯃꯥ ꯑꯩ ꯏꯁꯤꯡ ꯍꯨꯜꯂꯛꯄꯒꯤ ꯋꯥꯔꯗꯅ ꯉꯥꯏꯍꯥꯛꯇꯪ ꯐꯝꯃꯝꯕꯅꯤ ꯆꯥꯛ ꯆꯥꯕ ꯂꯣꯏꯔꯒ ꯏꯃꯥ ꯂꯨꯈꯥꯛꯇꯣ ꯄꯨꯟꯅ ꯐꯦꯡꯉꯒꯦ ꯆꯥꯛ ꯌꯥꯝꯅ ꯂꯥꯝꯃꯤ ꯍꯣꯏ ꯂꯨꯈꯥꯛꯇꯣ ꯆꯥꯕ ꯂꯣꯏꯔꯒ ꯐꯦꯡꯒꯦꯁꯨ ꯐꯦꯡꯉꯨ ꯑꯗꯣ ꯑꯩ ꯁꯤꯗ ꯊꯕꯛ ꯑꯃ ꯆꯠꯂꯨꯒꯦ ꯑꯩꯅ ꯍꯜꯂꯛꯄꯗꯅꯦ ꯊꯕꯛ ꯃꯌꯥꯝꯗꯣ ꯂꯣꯏꯅ ꯂꯩꯔꯝꯒꯗꯕꯅꯤ ꯈꯪꯉꯕ꯭ꯔꯥ ꯆꯥꯛꯇꯣ ꯈꯥꯏꯗꯣꯛꯅ ꯊꯝꯂꯝꯂꯕꯅꯤ ꯆꯥꯔꯨꯔꯣ ꯑꯗꯨꯒ ꯂꯨꯈꯥꯛ ꯃꯌꯥꯝꯗꯣ ꯁꯤꯠ ꯅꯥꯟꯅ ꯐꯦꯡꯗꯣꯛꯇꯅ ꯆꯥꯛꯈꯨꯝꯗꯣ ꯋꯥꯏ ꯇꯩꯔꯝꯃꯨ ꯏꯁꯤꯡꯁꯨ ꯏꯃꯨꯡ ꯇꯥꯅ ꯄꯨꯁꯜꯂꯝꯃꯨ ꯏꯁꯤꯡꯗꯣ ꯄꯤꯛꯊꯟ ꯍꯣꯜꯂꯝꯒꯗꯕꯅꯤ ꯑꯁꯤ ꯍꯥꯏꯔꯝꯂꯒ ꯃꯃꯥ ꯑꯍꯟ ꯑꯗꯣ ꯀꯥꯏꯗꯅꯣꯃ ꯆꯠꯂꯨꯅꯤ ꯍꯥꯏꯗꯨꯅ ꯊꯣꯛꯈꯤꯔꯝꯃꯤ ꯉꯥꯟꯊꯣꯏ ꯑꯗꯣ ꯃꯃꯥ ꯑꯗꯨꯅ ꯍꯜꯂꯛꯄꯗ ꯂꯨꯈꯥꯛ ꯃꯌꯥꯝꯗꯣ ꯐꯦꯡꯗꯨꯅ ꯂꯣꯏꯁꯤꯜꯂꯝꯃꯨ ꯍꯥꯏꯗꯨꯅ ꯃꯃꯥ ꯑꯗꯨꯅ ꯉꯥꯟꯊꯣꯏ ꯑꯗꯨꯗ ꯍꯥꯏꯔꯝꯃꯤ ꯉꯥꯟꯊꯣꯏꯒꯤ ꯃꯃꯥ ꯑꯍꯟ ꯑꯁꯤ ꯑꯁꯨꯛꯀꯤ ꯃꯇꯤꯛ ꯐꯠꯇꯦ ꯍꯥꯏꯕꯗ ꯃꯆꯥꯅꯨꯄꯤ ꯑꯗꯨꯗ ꯊꯕꯛ ꯑꯃꯠꯇ ꯁꯨꯍꯜꯂꯝꯗꯦ ꯊꯕꯛ ꯈꯨꯗꯤꯡꯃꯛ ꯄꯤꯛꯂꯤꯕꯤ ꯉꯥꯟꯊꯣꯏ ꯑꯗꯨꯗ ꯊꯕꯛ ꯃꯌꯥꯝꯁꯤꯡ ꯑꯗꯣ ꯂꯣꯏꯅ ꯁꯨꯍꯜꯂꯝꯃꯤ ꯉꯥꯟꯊꯣꯏ ꯑꯗꯣ ꯌꯥꯝ ꯋꯥꯅ ꯌꯨꯝ ꯑꯗꯨꯗ ꯂꯩꯔꯝꯃꯤ ꯉꯥꯟꯊꯣꯏꯕꯨ ꯄꯣꯛꯄ ꯃꯄꯥ ꯑꯗꯨꯅ ꯃꯃꯥ ꯑꯍꯟ ꯑꯗꯨꯅ ꯇꯧꯔꯤꯕ ꯃꯑꯣꯡ ꯃꯇꯧ ꯑꯗꯨꯗ ꯁꯥꯎꯅꯤꯡꯂꯗꯨꯅ ꯃꯆꯥꯅꯨꯄꯤ ꯑꯇꯣꯝꯕꯤ ꯉꯥꯟꯊꯣꯏ ꯑꯗꯨꯗ ꯏꯃꯨꯡ ꯃꯅꯨꯡꯒꯤ ꯊꯕꯛ ꯃꯌꯥꯝ ꯑꯗꯣ ꯂꯣꯏꯅ ꯁꯨꯍꯜꯂꯦ ꯍꯥꯏꯗꯨꯅ ꯉꯥꯟꯊꯣꯏꯕꯨ ꯄꯣꯛꯄ ꯃꯄꯥ ꯑꯗꯨꯅ ꯃꯥꯒꯤ ꯃꯧ ꯑꯍꯟ ꯑꯗꯨꯗ ꯉꯥꯡꯂꯝꯃꯤ ꯀꯔꯤꯒꯤꯅꯣ ꯅꯪꯅ ꯏꯃꯨꯡ ꯃꯅꯨꯡꯒꯤ ꯊꯕꯛ ꯃꯌꯥꯝꯁꯤꯡ ꯑꯗꯣ ꯉꯥꯟꯊꯣꯏꯗ ꯂꯣꯏꯅ ꯁꯨꯍꯜꯂꯒ ꯐꯖꯕꯤꯗꯅ ꯊꯕꯛ ꯑꯃꯠꯇ ꯁꯨꯍꯟꯗ꯭ꯔꯤꯕꯗꯣ ꯀꯔꯤꯒꯤꯅꯣ ꯉꯥꯟꯊꯣꯏꯁꯨ ꯅꯪꯒꯤ ꯅꯆꯥꯅꯨꯄꯤꯅꯤ ꯀꯔꯤꯒꯤ ꯑꯗꯨꯝꯅ ꯃꯤꯆꯪ ꯃꯤꯈꯥ ꯅꯥꯏꯔꯤꯕꯅꯣ ꯃꯅꯤꯡ ꯃꯈꯥ ꯇꯝꯅ ꯁꯥꯟꯅꯗꯨꯅ ꯂꯩꯒꯗꯕ ꯏꯆꯥꯅꯨꯄꯤꯗꯨꯕꯨ ꯀꯔꯤꯒꯤꯅꯣ ꯅꯪꯅ ꯏꯃꯨꯡ ꯃꯅꯨꯡꯒꯤ ꯊꯕꯛ ꯏꯪꯈꯥꯡ ꯃꯌꯥꯝ ꯂꯣꯏꯅ ꯁꯨꯍꯜꯂꯤꯕꯗꯨꯕꯨ ꯐꯖꯕꯤꯗꯨꯁꯨ ꯊꯕꯛꯇꯣ ꯈꯔ ꯁꯨꯍꯜꯂꯨ ꯍꯅꯨꯕꯥ ꯇꯨꯃꯤꯟ ꯂꯩꯌꯨ ꯑꯩꯅ ꯇꯧꯕ ꯊꯕꯛꯇꯅꯦ ꯅꯪ ꯌꯥꯝꯅꯅꯦ ꯍꯩꯄꯥꯠ ꯁꯥꯔꯛꯀꯅꯨ ꯀꯅꯥꯅ ꯍꯥꯏꯔꯤꯕ ꯉꯥꯟꯊꯣꯏꯁꯦ ꯑꯩꯒꯤ ꯏꯆꯥꯅꯨꯄꯤꯅꯤ ꯑꯩꯅ ꯑꯩꯒꯤ ꯏꯆꯥꯅꯨꯄꯤꯗꯤ ꯐꯖꯕꯤ ꯃꯊꯟꯇꯅꯤ ꯉꯥꯟꯊꯣꯏꯗꯣ ꯃꯃꯥ ꯑꯇꯣꯝꯕꯤꯅ ꯄꯣꯛꯄꯅꯤ ꯑꯩꯅ ꯄꯣꯛꯄꯁꯨ ꯅꯠꯇꯦ ꯃꯥꯗꯤ ꯑꯩꯒꯤ ꯏꯆꯥꯅꯨꯄꯤꯁꯨ ꯅꯠꯇꯦ ꯈꯪꯉꯕ꯭ꯔꯥ ꯌꯨꯝ ꯑꯁꯤꯗ ꯂꯩꯅꯤ ꯍꯥꯏꯔꯕꯗꯤꯅꯦ ꯑꯩꯅ ꯇꯧꯔꯤꯕꯁꯤꯒ ꯋꯥ ꯉꯥꯡꯒꯅꯨ ꯅꯠꯇ꯭ꯔꯕꯗꯤꯅꯦ ꯌꯨꯝ ꯑꯁꯤꯗꯒꯤ ꯇꯥꯟꯊꯣꯛꯀꯗꯧꯔꯤꯕꯅꯤ ꯈꯪꯉꯕ꯭ꯔꯥ ꯑꯩꯅ ꯍꯥꯏꯔꯤꯕꯁꯦ ꯅꯪꯒꯤ ꯅꯇꯨ ꯑꯇꯣꯝꯕꯤꯅ ꯄꯣꯛꯄ ꯃꯤꯅꯥꯏ ꯃꯆꯥꯁꯦ ꯑꯩꯒꯤ ꯏꯆꯥꯅꯤ ꯀꯥꯏꯅ ꯍꯥꯏꯅꯨ ꯈꯪꯉꯕ꯭ꯔꯥ ꯌꯨꯝ ꯑꯁꯤꯗ ꯂꯩꯅꯤꯡꯂꯕꯗꯤ ꯑꯩꯅ ꯇꯧꯕ ꯊꯕꯛꯇ ꯋꯥ ꯉꯥꯡꯒꯅꯨ ꯑꯁꯤ ꯍꯥꯏꯔꯝꯂꯒ ꯃꯧ ꯑꯍꯟ ꯑꯗꯣ ꯁꯥꯎꯗꯨꯅ ꯆꯪꯈꯤꯔꯝꯃꯤ ꯉꯥꯟꯊꯣꯏꯕꯨ ꯄꯣꯛꯄ ꯃꯄꯥ ꯑꯗꯣ ꯃꯥꯒꯤ ꯃꯧ ꯑꯍꯟ ꯑꯗꯨꯅ ꯑꯣꯠ ꯅꯩꯔꯤꯕ ꯃꯑꯣꯡ ꯃꯇꯧ ꯑꯗꯣ ꯌꯥꯅꯤꯡꯂꯝꯗꯦ ꯑꯗꯨꯕꯨ ꯃꯧ ꯑꯍꯟ ꯑꯗꯣ ꯀꯤꯕꯗꯒꯤ ꯀꯔꯤꯁꯨ ꯉꯥꯡꯕ ꯉꯝꯗꯗꯨꯅ ꯇꯨꯃꯤꯟꯅ ꯑꯗꯨꯝ ꯌꯦꯡꯗꯨꯅ ꯂꯩꯔꯝꯃꯤ ꯃꯇꯧ ꯑꯁꯨꯝ ꯇꯧꯗꯨꯅ ꯃꯇꯝ ꯀꯌా ꯑꯃ ꯍꯧꯈ꯭ꯔꯦ ꯉꯥꯟꯊꯣꯏ ꯑꯃꯗꯤ ꯐꯖꯕꯤ ꯃꯈꯣꯏ ꯑꯅꯤ ꯑꯗꯣ ꯃꯌꯨꯝ ꯃꯀꯩ ꯄꯥꯜꯂꯔꯦ ꯉꯥꯟꯊꯣꯏꯅ ꯃꯌꯨꯝ ꯄꯥꯜꯂꯤꯕ ꯅꯤꯄꯥ ꯑꯗꯣ ꯌꯥꯝꯅ ꯏꯆꯝ ꯆꯝꯅ ꯍꯤꯡꯖꯕ ꯂꯧꯃꯤ ꯑꯃꯒꯤ ꯌꯨꯝꯗ ꯉꯥꯟꯊꯣꯏ ꯑꯗꯣ ꯊꯥꯖꯔꯝꯃꯤ ꯉꯥꯟꯊꯣꯏ ꯑꯁꯤꯒꯤ ꯅꯤꯄꯥ ꯑꯁꯦ ꯃꯄꯨꯛꯆꯦꯜ ꯌꯥꯝꯅ ꯐꯕ ꯑꯃꯗꯤ ꯉꯥꯟꯊꯣꯏꯕꯨ ꯌꯥꯝꯅ ꯂꯨꯅ ꯆꯥꯟꯅ ꯇꯧꯕ ꯑꯗꯨꯒꯨꯝꯕ ꯅꯤꯄꯥ ꯑꯣꯏꯔꯝꯃꯤ ꯉꯥꯟꯊꯣꯏꯅ ꯃꯥꯒꯤ ꯅꯤꯄꯥ ꯑꯗꯨꯗ ꯌꯨꯝ ꯄꯥꯜꯂꯕꯒꯤ ꯇꯨꯡꯗ ꯃꯌꯨꯝꯗ ꯑꯃꯨꯛ ꯐꯥꯎꯕ ꯆꯠꯇ꯭ꯔꯤ ꯈꯔꯅꯤꯇꯪ ꯃꯌꯨꯝꯗ ꯂꯩꯔꯨꯈꯤꯒꯦ ꯍꯥꯏꯗꯨꯅ ꯍꯥꯏꯔꯝꯃꯤ ꯇꯥꯔꯤꯕꯔꯣ ꯌꯨꯝꯗ ꯈꯔꯅꯤꯇꯪ ꯆꯠꯂꯨꯈꯤꯒꯦ ꯏꯃꯥꯗꯣ ꯄꯥꯕ ꯂꯩꯇ꯭ꯔꯕꯒꯤ ꯇꯨꯡꯗ ꯃꯊꯟꯇ ꯉꯥꯏꯔꯝꯃꯅꯤ ꯌꯨꯝꯗ ꯌꯥꯝꯅ ꯆꯠꯅꯤꯡꯉꯤ ꯈꯔꯅꯤꯇꯪ ꯂꯩꯕ ꯆꯠꯂꯨꯈꯤꯒꯦ ꯅꯪꯅꯗꯤ ꯌꯨꯝꯗꯣ ꯅꯨꯡꯁꯤꯕ ꯅꯃꯥꯗꯣ ꯅꯨꯡꯁꯤꯅ ꯆꯠꯅꯤꯡꯉꯦ ꯑꯁꯣꯝꯗꯗꯤ ꯅꯃꯥꯗꯨꯅ ꯅꯪꯕꯨ ꯃꯆꯥꯅꯨꯄꯤꯅꯤꯅ ꯁꯨꯡꯈꯟꯕꯨ ꯈꯟꯗꯦꯅꯤ ꯅꯪꯅ ꯆꯠꯂꯨꯔꯒ ꯅꯃꯥꯅ ꯐꯖꯅꯁꯨ ꯇꯧꯔꯣꯏꯗꯕꯗ ꯀꯔꯤ ꯀꯥꯟꯅꯗꯕꯗ ꯑꯩꯗꯤ ꯆꯠꯂꯨꯅꯨ ꯍꯥꯏꯔꯤꯃꯤꯅꯦ ꯅꯪꯅ ꯈꯜꯂꯤꯗꯧꯅ ꯅꯃꯥꯗꯨꯅ ꯈꯟꯕꯤꯔꯕꯗꯤ ꯐꯕ ꯑꯁ ꯅꯪꯁꯦ ꯇꯟꯈ꯭ꯔꯦꯍꯦ ꯏꯃꯥꯅ ꯈꯟꯖꯕꯗꯣ ꯈꯟꯖꯁꯅꯨ ꯑꯩꯗꯤ ꯃꯥꯕꯨ ꯑꯩꯅ ꯍꯦꯛ ꯄꯣꯛꯄꯤ ꯏꯃꯥꯅꯦꯅ ꯈꯜꯂꯤꯕꯅꯤ ꯏꯃꯥꯗꯣ ꯀꯨꯏꯔꯦ ꯄꯥꯕ ꯂꯩꯇꯕꯒꯤ ꯇꯨꯡꯗꯅꯦ ꯃꯊꯟꯇ ꯌꯨꯝ ꯑꯗꯨꯗ ꯅꯨꯡꯉꯥꯏꯔꯝꯃꯣꯏꯌꯦ ꯑꯩꯁꯨꯅꯦ ꯌꯨꯝꯗ ꯌꯥꯝꯅ ꯆꯠꯅꯤꯡꯉꯤ ꯏꯃꯥꯁꯨ ꯎꯅꯤꯡꯉꯤ ꯈꯔꯅꯤꯇꯪ ꯂꯩꯕ ꯆꯠꯂꯨꯈꯤꯒꯦ ꯅꯪ ꯋꯥꯁꯨ ꯋꯥꯅꯅꯦ ꯌꯨꯝ ꯑꯁꯤꯗ ꯂꯩꯔꯝꯃꯣ ꯌꯥꯝ ꯀꯨꯏꯅ ꯂꯩꯔꯣꯏ ꯍꯥꯏꯕꯅꯤ ꯅꯪꯕꯣ ꯈꯔꯅꯤꯇꯪ ꯂꯩꯔꯒ ꯂꯥꯛꯀꯦ ꯀꯨꯏꯔꯦ ꯆꯠꯇꯕ ꯑꯁꯨꯝꯅ ꯉꯥꯟꯊꯣꯏ ꯑꯗꯨꯅ ꯃꯥꯒꯤ ꯃꯄꯨꯔꯣꯏꯕ ꯑꯗꯨꯗ ꯃꯌꯨꯝꯗ ꯈꯔꯅꯤꯇꯪ ꯂꯩꯔꯨꯈꯤꯒꯦ ꯍꯥꯏꯗꯨꯅ ꯍꯥꯏꯔꯝꯃꯤ ꯃꯇꯝ ꯑꯗꯨꯗ ꯉꯥꯟꯊꯣꯏꯒꯤ ꯃꯄꯨꯔꯣꯏꯕ ꯑꯗꯨꯅ ꯉꯥꯟꯊꯣꯏꯅ ꯆꯠꯅꯤꯡꯕ ꯃꯇꯧ ꯑꯗꯨ ꯎꯕꯗꯨꯒ ꯉꯥꯟꯊꯣꯏꯅ ꯌꯨꯝ ꯆꯠꯄꯒꯤ ꯋꯥꯐꯝ ꯑꯗꯣ ꯌꯥꯔꯝꯃꯤ ꯉꯥꯟꯊꯣꯏꯒꯤ ꯃꯄꯨꯔꯣꯏꯕ ꯑꯗꯣ ꯊꯕꯛ ꯁꯨꯅꯕꯒꯤꯗꯃꯛꯇ ꯆꯠꯈꯤꯔꯝꯃꯤ ꯑꯁꯣꯝꯗꯅ ꯐꯖꯕꯤꯅ ꯌꯨꯝ ꯄꯥꯜꯂꯤꯕ ꯃꯌꯨꯝ ꯃꯀꯩ ꯑꯗꯣ ꯌꯥꯝꯅ ꯏꯅꯥꯛ ꯀꯩꯔꯥꯛ ꯈꯨꯟꯕ ꯅꯤꯄꯥ ꯑꯃꯗ ꯌꯨꯝ ꯄꯥꯜꯂꯝꯃꯤ ꯇꯥꯔꯤꯕꯔꯣ ꯌꯨꯝꯗꯅꯦ ꯀꯨꯏꯔꯦ ꯆꯠꯇꯕ ꯅꯣꯏꯒꯤ ꯅꯌꯨꯝꯁꯤꯒ ꯍꯦꯛ ꯌꯨꯝ ꯄꯥꯜꯂꯛꯄꯗꯒꯤ ꯊꯕꯛ ꯏꯪꯈꯥꯡ ꯃꯌꯥꯝꯁꯦ ꯁꯨꯕ ꯍꯣꯠꯅꯕꯗꯅꯦ ꯌꯨꯝ ꯆꯠꯄꯒ ꯑꯃꯠꯇ ꯁꯪꯗ꯭ꯔꯦ ꯌꯨꯝꯗ ꯈꯔꯅꯤꯇꯪ ꯄꯣꯊꯥꯔꯨꯒꯦ ꯑꯩꯉꯣꯟꯗꯅꯦ ꯂꯥꯛꯎ ꯀꯥꯏꯅ ꯀꯧꯔꯛꯄ ꯌꯥꯔꯣꯏ ꯑꯩꯅꯅꯦ ꯍꯜꯂꯛꯅꯤꯡꯕ ꯀꯥꯟꯗ ꯍꯜꯂꯛꯀꯗꯧꯔꯤꯕꯅꯤ ꯊꯥ ꯑꯃ ꯂꯩꯔꯒꯦꯅ ꯈꯜꯂꯤꯕꯅꯤ ꯀꯨꯏꯔꯦ ꯌꯨꯝꯗ ꯆꯠꯇꯕ ꯅꯪꯅꯦ ꯊꯣꯛꯄ ꯊꯣꯛꯄ ꯇꯧꯅ ꯂꯩꯔꯝꯃꯨꯀꯣ ꯑꯩꯉꯣꯟꯗꯅꯦ ꯂꯥꯛꯇ ꯌꯥꯗꯦ ꯀꯥꯏꯅ ꯀꯧꯔꯛꯄ ꯌꯥꯔꯣꯏ ꯏꯍꯦ ꯀꯅꯥꯅ ꯅꯪꯉꯣꯟꯗ ꯆꯠꯄꯗ ꯊꯤꯡꯈ꯭ꯔꯒꯦꯅꯦ ꯐꯔꯦ ꯐꯔꯦ ꯅꯪꯅꯅꯦ ꯍꯜꯂꯛꯅꯤꯡꯕ ꯀꯥꯟꯗ ꯍꯜꯂꯛꯎ
Salo salo nang yumda saningi haibado kayam kuina leirake haibano leiro leiro aina nangoda khambagi sakti ga leijadeda Fhatabi ado mayumda kharantang leirukhige haiduna magi mapuroiba aduda hairamlaga Fhatabi ado mayumda laklami kaino ni yum asibu mi leitadawna tawrisibu sumangshina ka saiba kaino imabu leitabra tawrisibu onthokna sumotna pankre he karino ni he sumangshina sairiba tinthok mathina loine tawrise as tanbu tankre kharantang leigena lakpasiga kaino ima se makhon mawaga tade kadai satkhra jano Fhatabi gi mama ado masa nungaitraduna phabungda tuminna hiptuna leirami Fhatabi aduna mapandagi mama ado kanna kanna kaurami Fhatabi na kauba taba aduga masa ngamdaduna hiptuna leiriba mama ado mapandagi Fhatabi na kanna kaubado tabaduga mama ado hogalaklami kana nunhi haksang sina nungaitabana thokduna mutang yengkhige nabo oiriba isa nupigi makhon sumalin he asumna Fhatabi gi mama ado mapanda thoraklami kainun hi nang buibi ma lakani kaina karimta I pawga pirakte ni he ima sune haksang singam da duna leirambani phare nang lakpa mabai di yauroktrabra na thanta lakli baran he imongda sangaga wari watai sanaruna bagi lao lao ima su haksang singam da duna kuire hogatana leiba ihe aina kharani tang leigena lakpasiga haksang mu ngamdana lerami wa oire aina kharani tang potharogena tawbasiga kaino sumangshina ka sairiba tinthok mathina ta asuk yamna motna leibrani ima nangbu as mabai ga la amadi chop chopkani onthokna sumotna pankre khoi ma se kaino khangdini he nangna khangputi ni he haksang sing ngamdaduna ne pothaduna leiribani sak phawba thongna saba ngamdaduna sara helibani ni he nang lakpa phare ima dane sak to phong sana thonga khara pijaramu wabana loire ni he imung manung sisu saibana khara loisalamu nang labani na onthokna phakhare lao lao imung dani sangaga wari watai sana rusi salo ima dane sak to haw namtang thonga ka phong sana puthoroga pijo ayuktagi karimta sadri ni he haksang se ngamdaduna nga saidagi hiptuna leiribani saloni nangbo sakhumdane sakhairi miyamda khara loisalamu waigado phajana khara tai thomu leirang kado mot pan loirabani tinthok mathi karabani ni he as loiri he khoi magi wafam sidi yumda kharang tang potharu gena tha mamuk leigena laaga sak thongu kaina ngamoi wasuwana ne nangna tapna hogalaga thongaga pijawo aina sak thongaga pijani kaidi khanbu khalunu adi su wabana loilabani kharang tang leigena laga yumsiga muminai dam thabak su handore ai ngamoi ko ima aina ne sak thonga sani haidine khaluna nu sara helaga ne dum leijani hagulu haibani yam kan ngam sunate sak to haawna ne thonga aingonda pijo aine sak thongba ka ngamoi ko ima aidi haibidi haijaniye salo sak to khara thongro salo aingonda ngamoi harakanu asni hairam laga Fhatabi ado masangamdaba mama aduda sagado thongu haiduna hairam laga Fhatabi ado sauduna sangkhirami undhokpa ngangni da ko haksangamdaba aingonda bu sak thongu hairamini ma laktana mama gi seba tawduna sakado khara thongna pijagadra aina haraurubani kari angangni he hoini adubudi aina pokpa isani dana astumna mama ado Fhatabi gi mong matawaduda sauraduna masa ngamdana hogatuna masanupigi sak to sanabani haiduna hogatuna sak isingdo thongnabagi thorang tawrami sa phawba ngamdaduna sak sakhom ama thongna saba ngamdaduna hiptuna leiriba mama ado Fhatabi aduna thabak ado su haiba yadaba maramna mama ado hogatuna Fhatabi ado sanabagini haiduna mathil makoi meyam tawduna sa ising ado thong thakduna honarami haksang phawba ngamdaduna sak sakhoma thongba ngamdaba ina isa no pilak pagine na thong thakduna honaribani ni aina ni luna sana tawrubagi phanglibani ni dhokpagi angang ni da ko masi angang se asumna Fhatabi ado mama aduna masangamda ngamdaduna hogatuna sa ising mayam do thong thakduna honarami
Hey, Fhatabi, se, ima na sak thongduna di pizare dana, ado sumang se, ima santhi holake. Wai dum tang tairam muni onthok na mot khre. Ima de ni mot pas de haina den hi nang na khangi baduni. Haksang se nungai tabna thabak su binu pi su amat phangde tawriba. Wai do khare tai thomu kadai dagi. Khoi ma se onthok na hinjan kre kaino ibu yuma sigi minai nu pine na khalura bro. Yum da khare ni tang lai ge na laga thabak na ma thauda agi sina. Ai ne yam saung nak tori ima gi matau se ai ne wai te ba ka ngamoi ima. Ngamoi ai sini. Masigi angang asli kari matau non he. Yum mas da lag pa de ki thabak amat ta su hai ba ya din he. Ngam dana ai na loi na dum su ba tari ni tori se. Ondok pa gi angang ni da ko. Asum na mama aduna Fhatabi adugi mong matau aduda yamna sauning lami. Mama ado masa yamna kanna ngamlamde maram aduna Fhatabi aduda kauraga ising khara sahalu haiduna masanupi aduda kaurami. As ngak litena kauradana ne. Yumda kharing tang lai ge la ga thukna sauning da ko kanai kani hogotna satkina torani. Hai Fhatabi ima haksang se kaya nungai te khong se ing bana loire. Nang ne ising asaba khara tang sahalo. Ising asaba do khong se gam tang lum na bajai ge. As ima hogalaga dum sahalo. Adum aingonda hairani gas leina gas sahangane su leita. Mai hogatana ne sahan ba kangamoi ai. Kaino khangde khoi ma se dum thaudana le. Nang hogalaga khar sahalo. Hey, haksang se ngamda duna tawribani nang bu kaino na magi seba ga mata tawning disibo. Lak pa degi thabak amatta sudi nang na tawriba. Ai na ngamda na loina hunariba natro. Salu ising do khara sahalu mai do hogalaga. Salun hey, as ai ngamoi ma. Ngamoi ai di ngamoi. Ai na ne moi tamo da yumda khara ni tang potharu ge haiduna laklibani. Lak pa degi nang na thabak thauda basina sugera surugera thaudi thaudai dana. Ai ne yam sauninge ima kanai gane hogotna satkrani tha ma leige na tawbani hapta asiga nangna ne thaudari ba mayam si ai hapta am tang leira gane hogotna satkrasira khangde khari angang nu ni nangbu Fhatabi ima se masangam de khangna badi ima se phana begi seba tawge di leitingi kari nu nang ngangi badubu isa bu mande ni he as isa man gera maloi gera ai su kaino yumasiga kharan tang leige lakpani adum thaudana le sauninge bai asni haram laga Fhatabi do sauduna mungda sangkhirami kanai gane ko sakhrage wai sangani khareng tang lege lak pasiga dum thaudana le satkrage wai sangrani satkrage anaba seba kangamoi asumna Fhatabi do mama aduna ngai hak leitana thaudai haiduna sauduna Fhatabi do mayumda tha ma lege na lakpado hapta ma leirabagi tungda sauduna mayumda hankhirami satki hairabasu satkhra sanudhe kari angang nun he isane na thabak mata thaudaba yade mala ga bu he na wai silini satkhra sanu asumna mama adusu Fhatabi gi mong matawa du da sauraduna khamdaba makai masanupi ado mayum satpagi wafam ado yakirami tam kharani leirabagi tungda Nganthoigi ado mayumda leiba laklami kaino ni yum masida ima do kaidaro yano makhon moaga matta tahati ni tawrisibo asumna Nganthoigi do imung manung aduda tumina leiba aduda mama do kaidawrabano haiduna pakhatuna imungda prap sanglaklami Nganthoigi na asum sanglakpada mama ado phabungda hiptuna leiba ado urami Nganthoigi mama ado masa yamna kanna ngamlamde maram maduna masa do ngamdaduna phabung aduda hiptuna leirami kaino ni masibo kaidawra yano ne hospitunduna resibo ima tari bro ima ai Nganthoigi ni imo haima kaidawra no sibo marai baksim tang paiduni hingi haima kaino asidi mai hona sai haibni ima se haksangam da bamale asumna Nganthoigi aduna mama ado marai bak ado paiduni yengbada mama gi marai bak ado yamna kanna sarami maram aduna Nganthoigi aduna prap imungda sangduna mama gi marai bak sariba haksangam da ba ado fanabagi damakta marai bak aduda asaba ado lokthonabagi damakta ising ayingba ado phi ama tawraga lupthoktuna mama adugi seba tawrami Nganthoigi ado mama na masangamdana leiramba do ubada wakhali yamna nungairamde Nganthoigi aduna mama ado fanabagini haiduna mana khangsaba mana masing kaya ama koithi thiduna mama ado fanabagi damakta kanna honarami ima
ꯇꯥꯔꯤꯕ꯭ꯔꯣ ꯏꯃꯥ ꯍꯧꯒꯠꯂꯣ ꯁꯦ ꯑꯩꯅꯅꯦ ꯆꯥꯛ ꯑꯁꯥꯕ ꯊꯣꯡꯗꯨꯅ ꯄꯣꯔꯛꯂꯕꯅꯤ ꯆꯥꯛꯁꯦ ꯆꯥꯔꯒꯅꯦ ꯑꯩꯅ ꯚꯨꯒꯨꯇꯤ ꯈꯔ ꯐꯨꯠꯂꯤꯕꯅꯤ ꯑꯈꯥꯕꯗꯣ ꯊꯛꯅꯕꯒꯤ ꯇꯧꯁꯤ ꯏꯃꯥ ꯍꯧꯒꯠꯂꯣ ꯍꯥꯏꯕꯅꯤ ꯏꯃꯥꯁꯦ ꯑꯩ ꯏꯟꯒꯦꯁꯦ ꯁꯦ ꯆꯥꯛꯁꯦ ꯇꯞꯅ ꯇꯧꯅ ꯆꯈꯣꯝ ꯑꯃ ꯆꯥꯅꯕꯒꯤ ꯇꯧꯁꯤ ꯏꯃꯥ ꯑꯁꯨꯝꯅ ꯉꯥꯟꯊꯣꯏ ꯑꯗꯨꯅ ꯃꯃꯥ ꯑꯗꯨꯗ ꯆꯥꯛ ꯑꯗꯣ ꯏꯟꯗꯨꯅ ꯃꯃꯥ ꯑꯗꯨꯒꯤ ꯁꯦꯕꯥ ꯇꯧꯔꯝꯃꯤ ꯃꯃꯥ ꯑꯗꯣ ꯉꯥꯟꯊꯣꯏꯒꯤ ꯃꯑꯣꯡ ꯃꯇꯧ ꯑꯗꯨꯗ ꯉꯛꯂꯗꯨꯅ ꯇꯨꯃꯤꯟꯅ ꯌꯦꯡꯗꯨꯅ ꯂꯩꯔꯝꯃꯤ ꯃꯥꯅ ꯃꯇꯝ ꯑꯃꯗ ꯉꯥꯟꯊꯣꯏꯗ ꯑꯣꯠꯈꯤꯕ ꯃꯌꯥꯝ ꯑꯗꯣ ꯅꯤꯡꯁꯤꯡꯗꯨꯅ ꯉꯥꯟꯊꯣꯏꯅ ꯁꯦꯕꯥ ꯇꯧꯕꯗꯣ ꯎꯕꯗ ꯇꯨꯃꯤꯟꯅ ꯉꯛꯇꯨꯅ ꯌꯦꯡꯗꯨꯅ ꯂꯩꯔꯝꯃꯤ ꯀꯔꯤ ꯇꯧꯔꯕꯒꯦ ꯏꯃꯥ ꯑꯗꯨꯛ ꯃꯨꯟꯅ ꯌꯦꯡꯉꯤꯗꯨꯕꯣ ꯁꯦ ꯆꯥꯛꯇꯣ ꯃꯕꯨꯛ ꯊꯟꯅ ꯆꯥꯊꯣꯛ ꯑꯗꯨꯒꯅꯦ ꯑꯩꯅ ꯑꯈꯥꯕꯅꯦ ꯐꯨꯠꯂꯝꯕꯅꯤ ꯑꯈꯥꯕꯗꯣ ꯈꯔ ꯊꯛꯁꯤ ꯅꯪꯗꯤ ꯍꯤꯗꯥꯛ ꯆꯥꯎꯁꯨ ꯌꯥꯔꯣꯏ ꯑꯗꯨꯅ ꯑꯩꯅ ꯑꯈꯥꯕ ꯀꯣꯏꯊꯤ ꯊꯤꯔꯒ ꯐꯨꯠꯂꯤꯕꯅꯤ ꯁꯦ ꯑꯈꯥꯕꯗꯣ ꯈꯔ ꯊꯛꯅꯕꯒꯤ ꯇꯧꯁꯤ ꯆꯥꯛꯇꯣ ꯆꯈꯣꯝ ꯑꯃꯇꯒ ꯆꯥꯈꯣ ꯅꯁꯥꯗꯣ ꯌꯥꯝꯅ ꯁꯣꯟꯕ ꯃꯥꯜꯂꯤ ꯏꯃꯥ ꯑꯁꯨꯛ ꯀꯨꯏꯕꯁꯦ ꯀꯔꯤꯒꯤ ꯑꯩꯉꯣꯟꯗ ꯈꯪꯍꯜꯂꯛꯇ꯭ꯔꯤꯕꯅꯣ ꯏꯃꯥꯒꯤ ꯈꯟꯕꯗ ꯑꯩ ꯌꯥꯝꯅ ꯋꯥꯏꯌꯦ ꯏꯃꯥ ꯑꯁꯨꯝꯅ ꯉꯥꯟꯊꯣꯏꯅ ꯅꯨꯡꯁꯤꯅ ꯃꯃꯥ ꯑꯗꯨꯕꯨ ꯀꯧꯖꯕꯗꯨꯒ ꯉꯥꯟꯊꯣꯏ ꯃꯃꯥ ꯑꯗꯣ ꯉꯥꯟꯊꯣꯏꯗ ꯑꯗꯨꯝ ꯌꯦꯡꯗꯨꯅ ꯂꯩꯔꯝꯃꯤ ꯏꯃꯥ ꯀꯩꯒꯤꯅꯣ ꯅꯪꯅ ꯑꯁꯨꯛ ꯀꯨꯏꯕꯁꯦ ꯍꯛꯆꯥꯡ ꯉꯝꯗꯗꯨꯅ ꯂꯩ ꯍꯥꯏꯕ ꯄꯥꯎ ꯑꯃꯠꯇ ꯈꯪꯍꯜꯂꯛꯇ꯭ꯔꯤꯁꯤꯕꯨ ꯑꯩꯁꯨꯅꯦ ꯃꯪꯍꯥ ꯀꯌꯥ ꯅꯨꯡꯉꯥꯏꯇꯦ ꯄꯥꯕꯗꯨꯁꯨꯅꯦ ꯉꯥꯏꯍꯥꯛ ꯂꯩꯇꯅ ꯃꯪꯗ ꯎꯏ ꯑꯗꯣ ꯑꯩꯅ ꯎꯅꯤꯡꯃꯟꯈꯤꯗꯨꯅ ꯌꯨꯝ ꯑꯁꯤꯗ ꯂꯥꯛꯂꯤꯕꯅꯤ ꯅꯪꯅ ꯍꯛꯆꯥꯡ ꯉꯝꯗꯗꯨꯅ ꯂꯩ ꯍꯥꯏꯕꯁꯦ ꯑꯩ ꯀꯔꯤꯝꯇ ꯈꯪꯗꯦ ꯀꯩꯒꯤꯅꯣ ꯑꯩꯉꯣꯟꯗ ꯀꯔꯤꯝꯇ ꯈꯪꯍꯜꯂꯛꯇ꯭ꯔꯤꯗꯨꯕꯣ ꯏꯃꯥ ꯐꯔꯦ ꯑꯩꯅꯦ ꯏꯃꯨꯡ ꯃꯅꯨꯡ ꯑꯃ ꯆꯥꯏꯔꯤꯕ ꯃꯥꯡꯒꯣꯟꯒꯗꯣ ꯋꯥꯏ ꯈꯔ ꯇꯩꯊꯣꯛꯂꯨꯒꯦ ꯑꯩꯅ ꯑꯈꯥꯕ ꯐꯨꯠꯂꯝꯕꯅꯤ ꯑꯈꯥꯕꯗꯣ ꯊꯛꯑꯒꯅꯦ ꯉꯥꯏꯍꯥꯛꯇꯪ ꯄꯣꯊꯥꯗꯨꯅ ꯂꯩꯔꯣ ꯑꯩꯅꯦ ꯑꯈꯥꯕꯗꯣ ꯄꯨꯔꯛꯀꯦꯀꯣ ꯑꯗꯣ ꯊꯛꯑꯒꯅꯦ ꯍꯛꯆꯥꯡꯗꯣ ꯈꯤꯇꯪ ꯅꯨꯡꯉꯥꯏꯕ꯭ꯔꯥ ꯌꯦꯡꯁꯤ ꯉꯥꯏꯍꯥꯛꯇꯪ ꯂꯩꯔꯝꯃꯨ ꯑꯈꯥꯕꯗꯣ ꯑꯩ ꯂꯧꯔꯨꯈꯤꯒꯦ ꯉꯥꯟꯊꯣꯏ ꯑꯗꯣ ꯃꯃꯥ ꯃꯁꯥ ꯉꯝꯗꯕꯗꯣ ꯐꯅꯕꯒꯤꯗꯃꯛꯇ ꯃꯥꯅ ꯉꯝꯖꯕ ꯀꯟꯅ ꯍꯣꯠꯅꯗꯨꯅ ꯁꯦꯕꯥ ꯇꯧꯔꯝꯃꯤ ꯏꯃꯥ ꯁꯦ ꯑꯩꯅꯅꯦ ꯑꯈꯥꯕ ꯐꯨꯠꯄꯗꯣ ꯄꯨꯔꯛꯂꯕꯅꯤ ꯆꯥꯛꯇꯣ ꯆꯥꯔꯕꯅꯤꯅꯅꯦ ꯑꯈꯥꯕꯁꯦ ꯈꯔ ꯊꯛꯑꯣ ꯐꯅꯕꯒꯤ ꯏꯃꯥ ꯅꯥꯕ ꯌꯥꯗꯦꯀꯣ ꯑꯣꯟꯊꯣꯛꯄꯅꯤꯗꯀꯣ ꯑꯩꯅ ꯃꯇꯝ ꯑꯃꯗ ꯀꯌꯥ ꯊꯤꯅ ꯑꯣꯠꯈꯤꯕꯗꯣ ꯉꯁꯤꯗꯤ ꯑꯣꯟꯊꯣꯛꯅ ꯏꯀꯥꯏꯔꯤꯗꯀꯣ ꯑꯩꯅ ꯂꯨꯅ ꯆꯥꯅ ꯇꯧꯈꯤꯕ ꯏꯆꯥꯗꯨꯅ ꯑꯅꯥꯕ ꯃꯃꯥ ꯂꯪꯊꯣꯛꯑꯒ ꯆꯠꯄ ꯉꯝꯃꯤ ꯑꯩꯅ ꯃꯤꯅꯥꯏꯅꯤꯅ ꯈꯟꯕ ꯏꯆꯥ ꯑꯁꯤꯅ ꯉꯁꯤ ꯑꯩꯒꯤꯗꯃꯛꯇ ꯀꯌꯥꯇ ꯋꯥꯅ ꯍꯣꯠꯅꯔꯤꯕ ꯑꯣꯟꯊꯣꯛꯄꯅꯤꯗꯀꯣ ꯑꯁꯤ ꯍꯥꯏꯔꯗꯨꯅ ꯉꯥꯟꯊꯣꯏꯒꯤ ꯃꯃꯥ ꯑꯗꯣ ꯉꯥꯟꯊꯣꯏꯒꯤ ꯃꯑꯣꯡ ꯃꯇꯧ ꯑꯗꯨꯗ ꯄꯦꯜꯂꯗꯨꯅ ꯏꯀꯥꯏ ꯅꯨꯡꯁꯤ ꯌꯥꯅꯅ ꯃꯃꯥ ꯑꯗꯣ ꯀꯞꯈꯤꯔꯝꯃꯤ ꯉꯥꯟꯊꯣꯏ ꯑꯗꯨꯅ ꯃꯃꯥ ꯑꯗꯨꯒꯤ ꯁꯨꯃꯥꯡ ꯆꯥꯏꯔꯤꯕ ꯃꯌꯥꯝ ꯑꯗꯣ ꯇꯔꯨ ꯇꯔꯨꯅ ꯁꯤꯠꯆꯟꯗꯨꯅ ꯁꯟꯊꯤ ꯍꯥꯞꯇꯨꯅ ꯁꯨꯃꯥꯡ ꯊꯦꯂꯣꯡ ꯑꯃꯗꯤ ꯃꯥꯡꯒꯣꯟꯁꯤꯡ ꯑꯗꯣ ꯇꯔꯨ ꯇꯔꯨꯅ ꯋꯥꯏꯔꯝ ꯅꯤꯡꯊꯤꯅ ꯇꯩꯊꯣꯛꯂꯝꯃꯤ ꯋꯥꯕꯅꯕꯨ ꯂꯣꯏꯔꯗꯤ ꯉꯥꯏꯍꯥꯛꯇꯪ ꯐꯝꯗꯨꯅ ꯄꯣꯊꯥꯈꯤꯒꯦ ꯏꯃꯥꯗꯨꯅ ꯀꯝꯗꯧꯔꯝꯗꯣꯏꯕ ꯍꯛꯆꯥꯡꯁꯨ ꯉꯝꯗꯕ ꯃꯥꯜꯂꯤ ꯏꯃꯥꯗꯣ ꯑꯣꯟꯊꯣꯛꯄꯅꯤꯗꯀꯣ ꯑꯩ ꯂꯥꯛꯑꯝꯗꯗꯤ ꯁꯣꯏꯕꯨ ꯁꯣꯏꯅꯤꯅꯦꯍꯦ ꯑꯁꯨꯝꯅ ꯉꯥꯟꯊꯣꯏꯅ ꯐꯝꯗꯨꯅ ꯂꯩꯔꯤꯉꯩꯗ ꯃꯁꯥ ꯉꯝꯗꯕ ꯃꯃꯥ ꯑꯗꯣ ꯃꯄꯥꯟꯗ ꯊꯣꯔꯛꯂꯝꯃꯤ ꯏꯃꯥ ꯀꯩꯒꯤ ꯃꯄꯥꯟꯗ ꯊꯣꯔꯛꯂꯤꯕꯅꯣ ꯅꯀꯣꯛꯇꯣ ꯉꯥꯎꯗꯨꯅ ꯑꯃꯨꯛ ꯇꯨꯔꯔꯅꯤ ꯉꯥꯏꯍꯥꯛꯇꯪ ꯐꯝꯗꯨꯅ ꯄꯣꯊꯥꯎ ꯍꯥꯏꯔꯒ ꯀꯔꯤꯒꯤ ꯍꯧꯒꯠꯂꯛꯂꯤꯕꯅꯣ ꯋꯥꯏ ꯇꯩꯕꯇ ꯉꯥꯏꯔꯤ ꯅꯈꯣꯡꯗꯣ ꯑꯃꯨꯛ ꯏꯪꯉꯅꯤꯅꯦ ꯏꯃꯥ ꯅꯪꯕꯨ ꯐꯃꯨꯡꯗ ꯉꯥꯛꯇꯪ ꯆꯠꯇꯨꯅ ꯍꯤꯞꯄꯨ ꯍꯥꯏꯕꯅꯤ ꯏꯃꯥꯎ ꯀꯔꯤꯒꯤ ꯃꯄꯥꯟꯗ ꯊꯣꯔꯛꯂꯤꯕꯅꯣ ꯅꯈꯣꯡꯗꯣ ꯂꯣꯏꯅ ꯏꯪꯉꯅꯤ ꯍꯦ ꯉꯥꯟꯊꯣꯏ ꯅꯪꯅ ꯇꯧꯔꯤꯕ ꯃꯇꯧ ꯑꯁꯤ ꯎꯕꯗ ꯏꯃꯥ ꯄꯦꯜꯂꯦꯅꯦ ꯑꯩꯅ ꯃꯇꯝ ꯑꯃꯗ ꯅꯪꯉꯣꯟꯗ ꯊꯤꯅ ꯑꯣꯠꯈꯤꯕ ꯃꯌꯥꯝꯗꯣ ꯀꯔꯤꯒꯤ ꯅꯪꯅ ꯑꯩꯉꯣꯟꯗ ꯂꯨꯅ ꯁꯥꯅ ꯇꯧꯔꯤꯕꯅꯣ ꯏꯆꯥꯒꯤ ꯊꯃꯣꯏꯕꯨ ꯎꯕꯗ ꯏꯃꯥꯗꯤꯅꯦ ꯄꯦꯜꯂꯦ ꯏꯃꯥ ꯅꯪꯒꯤ ꯁꯦꯕꯥꯗ ꯏꯃꯥ ꯄꯦꯜꯂꯦ ꯉꯥꯟꯊꯣꯏ ꯉꯁꯤꯗꯤ ꯑꯩꯁꯦ ꯅꯪꯒꯤ ꯅꯐꯝꯗ ꯌꯥꯝꯅ ꯏꯀꯥꯏꯔꯦ ꯉꯥꯟꯊꯣꯏ ꯑꯩꯅ ꯂꯥꯟꯈꯤꯕ ꯀꯌꯥꯗꯣ ꯅꯪ ꯑꯩꯕꯨ ꯑꯃꯨꯛꯇꯪ ꯉꯥꯛꯄꯤꯌꯨ ꯉꯥꯟꯊꯣꯏ ꯏꯃꯥ ꯌꯥꯝꯅ ꯂꯥꯟꯈ꯭ꯔꯦ ꯅꯪꯒꯤ ꯅꯐꯝꯗ ꯏꯃꯥ ꯀꯔꯤꯒꯤ ꯑꯗꯨꯝꯅ ꯈꯜꯂꯤꯕꯅꯣ ꯑꯩꯗꯤ ꯃꯇꯝ ꯆꯨꯞꯄꯗ ꯏꯃꯥꯕꯨ ꯑꯩꯕꯨ ꯍꯦꯛ ꯄꯣꯛꯄꯤ ꯏꯃꯥꯅꯤ ꯍꯥꯏꯗꯨꯅ ꯈꯟꯗꯨꯅ ꯂꯥꯛꯂꯤꯕꯅꯤ ꯑꯗꯨꯕꯨ ꯅꯨꯡꯁꯤꯕ ꯃꯌꯥꯗꯣ ꯑꯗꯨꯇꯕꯨ ꯉꯥꯏꯕꯅꯤ ꯏꯃꯥ ꯉꯁꯤꯗꯤ ꯏꯃꯥꯅ ꯑꯗꯨꯁꯨ ꯄꯤꯕꯤꯔꯦ ꯑꯩꯒꯤ ꯀꯔꯤꯝꯇ ꯋꯥꯠꯇꯦ ꯏꯃꯥꯅ ꯑꯩꯉꯣꯟꯗ ꯅꯨꯡꯁꯤꯅ ꯉꯥꯟꯊꯣꯏꯅ ꯀꯧꯕꯗꯣ ꯑꯗꯨꯇꯕꯨ ꯇꯥꯅꯤꯡꯕꯅꯤ ꯏꯃꯥ ꯄꯦꯜꯂꯦ ꯉꯥꯟꯊꯣꯏ ꯂꯥꯛꯑꯣ ꯏꯃꯥꯅ ꯑꯃꯨꯛꯇꯪ ꯁꯦꯠꯅ ꯅꯪꯕꯨ ꯀꯣꯟꯒꯦ ꯏꯃꯥꯅ ꯂꯥꯟꯈꯤꯕ ꯀꯌꯥꯗꯣ ꯑꯩꯕꯨ ꯋꯥꯔꯧꯅꯨꯀꯣ ꯉꯥꯟꯊꯣꯏ ꯃꯇꯥꯡꯁꯤꯗ ꯀꯥꯔꯇꯨꯟꯒꯤ ꯋꯥꯔꯤ ꯑꯁꯤ ꯂꯣꯏꯁꯤꯟꯖꯔꯤ ꯃꯊꯪꯗ ꯑꯅꯧꯕ ꯋꯥꯔꯤ ꯀꯌꯥ ꯑꯃ ꯄꯨꯗꯨꯅ ꯂꯥꯛꯆꯒꯦ ꯌꯦꯡꯕꯤꯔꯤꯕ ꯈ꯭ꯋꯥꯏꯈꯤꯕꯤꯛ ꯃꯌꯥꯝꯅ ꯁꯣꯏꯈꯤꯕ ꯀꯌꯥ ꯌꯥꯎꯔꯕꯁꯨ ꯉꯥꯛꯄꯤꯌꯨ